ꯉꯁꯤꯁꯨ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯁꯥꯌꯣꯟꯕꯤ ꯂꯦꯝꯕꯤꯁꯅꯥ꯫ ꯊꯥꯏꯅ ꯃꯃꯥꯡꯉꯩ ꯃꯥꯂꯦꯝꯒꯤ ꯃꯐꯝ ꯑꯃꯗ ꯌꯥꯝꯅ ꯄꯥꯛ ꯆꯥꯎꯕ ꯈꯨꯜ ꯑꯃ ꯇꯥꯔꯝꯃꯤ꯫ ꯈꯨꯜ ꯑꯗꯨꯗ ꯂꯩꯔꯤꯕ ꯃꯤꯑꯣꯏꯁꯤꯡ ꯑꯗꯨ ꯅꯣꯡꯃ ꯅꯣꯡꯃꯒꯤ ꯁꯨ ꯅꯣꯝꯗꯨꯅ ꯍꯤꯡꯅꯔꯝꯃꯤ꯫ ꯑꯗꯨꯕꯨ ꯈꯨꯜ ꯑꯁꯤꯗ ꯏꯅꯥꯛ ꯀꯩꯔꯥꯛ ꯌꯥꯝꯅ ꯈꯨꯟꯕ ꯊꯣꯏꯕ ꯀꯧꯕ ꯅꯨꯄꯥ ꯑꯃꯒ ꯌꯥꯏꯈꯣꯝꯕ ꯀꯧꯕ ꯅꯨꯄꯥ ꯑꯃꯒ ꯂꯩꯔꯝꯃꯤ꯫ ꯊꯣꯏꯕꯒꯤ ꯏꯪꯈꯣꯜ ꯑꯗꯨ ꯑꯗꯨꯛꯀꯤ ꯃꯇꯤꯛ ꯃꯔꯥꯡ ꯀꯥꯏꯅ ꯆꯥꯎꯔꯝꯃꯤ꯫ ꯊꯣꯏꯕꯒꯤ ꯏꯪꯈꯣꯜ ꯑꯗꯨꯗ ꯍꯩ ꯔꯥ, ꯎꯍꯩ ꯋꯥꯍꯩ, ꯍꯪꯒꯥꯝ ꯃꯄꯥꯟꯅꯆꯤꯡꯕ ꯀꯌꯥ ꯑꯃꯁꯨ ꯊꯥꯔꯝꯃꯤ꯫ ꯌꯥꯏꯈꯣꯝꯕꯒꯤ ꯏꯪꯈꯣꯜ ꯑꯗꯨꯁꯨ ꯎꯍꯩ ꯋꯥꯍꯩ, ꯍꯩ ꯂꯩꯅꯆꯤꯡꯕ ꯐꯖ ꯐꯖꯕ ꯃꯌꯥꯝ ꯑꯃ ꯊꯥꯔꯝꯃꯤ꯫ ꯅꯣꯡꯃ ꯅꯨꯡꯊꯤꯜ ꯑꯃꯗ ꯊꯣꯏꯕ ꯃꯌꯨꯝꯗꯒꯤ ꯆꯠꯊꯣꯛꯈꯤꯔꯝꯃꯤ꯫ ꯊꯣꯏꯕꯅ ꯃꯌꯨꯝꯗꯒꯤ ꯆꯠꯊꯣꯛꯈꯤꯕꯒ ꯃꯥꯒꯤ ꯏꯪꯈꯣꯜꯗ ꯊꯥꯔꯤꯕ ꯎꯍꯩ ꯋꯥꯍꯩꯁꯤꯡꯗꯨ ꯊꯋꯥꯏ ꯄꯥꯟꯕ, ꯖꯤꯕ ꯄꯥꯟꯕ ꯀꯌꯥ ꯑꯃ ꯄꯥꯏꯔꯛꯇꯨꯅ ꯊꯣꯏꯕꯒꯤ ꯏꯪꯈꯣꯜꯗ ꯇꯤꯜꯂꯝꯃꯤ꯫ ꯊꯋꯥꯏ ꯃꯆꯥꯁꯤꯡ ꯑꯗꯨꯅ ꯊꯣꯏꯕꯒꯤ ꯏꯪꯈꯣꯜꯗ ꯊꯥꯔꯤꯕ ꯎꯍꯩ ꯋꯥꯍꯩ, ꯍꯩ ꯔꯥꯁꯤꯡ ꯑꯗꯨ ꯆꯥꯗꯨꯅ ꯂꯩꯔꯝꯃꯤ꯫ ꯍꯪꯒꯥꯝ ꯃꯄꯥꯜ ꯑꯗꯨꯗ ꯀꯨꯔꯥꯛ ꯃꯌꯥꯝ ꯄꯥꯏꯔꯛꯇꯨꯅ ꯂꯩꯍꯤ ꯊꯛꯂꯒ ꯂꯩꯔꯝꯃꯤ꯫ ꯁꯥ ꯎꯆꯦꯛ, ꯖꯤꯕ ꯄꯥꯟꯕ ꯀꯌꯥꯁꯤꯡ ꯑꯗꯨꯅ ꯎꯍꯩ ꯋꯥꯍꯩ ꯆꯥꯗꯨꯅ ꯂꯩꯔꯤꯉꯩ ꯇꯥꯂꯛ ꯑꯗꯨꯗ ꯉꯁꯥꯏꯗꯒꯤ ꯆꯠꯊꯣꯛꯂꯨꯕ ꯊꯣꯏꯕ ꯑꯗꯨ ꯃꯌꯨꯝꯗ ꯍꯜꯂꯛꯂꯝꯃꯤ꯫ ꯊꯣꯏꯕꯅ ꯍꯦꯛ ꯆꯪꯂꯛꯄꯗ ꯃꯥꯒꯤ ꯏꯪꯈꯣꯜꯗ ꯎꯆꯦꯛ ꯑꯃꯗꯤ ꯖꯤꯕ ꯃꯆꯥ ꯃꯆꯥꯁꯤꯡꯗꯨ ꯎꯕꯗ ꯊꯣꯏꯕ ꯃꯈ꯭ꯋꯥꯡ ꯃꯦꯠꯂꯒ ꯑꯁꯨꯝꯅ ꯍꯥꯏꯔꯛꯂꯝꯃꯤ, "ꯍꯩ, ꯅꯄꯥ ꯊꯣꯔꯥꯏ ꯃꯆꯥ, ꯅꯈꯣꯏꯗ ꯀꯅꯥꯅ ꯆꯥꯎ ꯍꯥꯏꯕꯒꯦ? ꯑꯩꯅꯗꯤ ꯁꯣꯝꯗ ꯌꯥꯝꯅ ꯋꯥꯅ ꯆꯥꯎꯅꯕꯅꯤ ꯍꯥꯏꯗꯅ ꯑꯁꯨꯛ ꯋꯥꯅ ꯍꯣꯠꯅꯔꯤ, ꯑꯗꯨꯒ ꯀꯩꯁꯨ ꯂꯩꯇꯕ ꯊꯋꯥꯏ ꯃꯆꯥ ꯅꯈꯣꯏꯅ ꯑꯩꯅ ꯊꯥꯔꯤꯕ ꯍꯩꯁꯤꯡ ꯑꯁꯦ ꯆꯥꯊꯣꯛꯄꯒꯁꯨ ꯁꯥꯔꯤꯅꯦ꯫ ꯈꯪꯅꯤꯗꯅ, ꯅꯈꯣꯏ ꯑꯃꯠꯇ ꯑꯣꯏꯔꯁꯨ ꯍꯥꯠꯂꯒꯦꯗ ꯍꯦ!" ꯊꯣꯏꯕ ꯉꯥꯡ ꯉꯥꯡꯗꯨꯅ ꯂꯩꯇꯨꯝ ꯑꯃ ꯈꯨꯟꯗꯨꯅ ꯂꯪꯉꯤ꯫ ꯏꯪꯈꯣꯜ ꯑꯗꯨꯗ ꯂꯩꯔꯝꯕ ꯊꯋꯥꯏ ꯃꯆꯥꯁꯤꯡ ꯑꯗꯨ ꯂꯣꯏꯅ ꯄꯥꯏꯗꯨꯅ ꯆꯠꯈꯤꯔꯝꯃꯤ꯫ ꯊꯣꯏꯕ ꯑꯃꯨꯛꯁꯨ ꯁꯥꯎꯅ ꯃꯆꯤꯟꯗ ꯃꯨꯔꯨꯝ ꯃꯨꯔꯨꯝ ꯁꯣꯜꯂꯛꯂꯝꯃꯤ꯫ "ꯍꯩ, ꯄꯥꯟꯗꯦꯅꯦꯍꯦ! ꯑꯩꯅ ꯍꯥꯏꯕꯗꯤ ꯑꯃꯠꯇ ꯑꯣꯏꯔꯁꯨ ꯄꯥꯜꯂꯨ ꯍꯥꯏꯕꯅꯤꯗ꯫ ꯁꯣꯝꯗ ꯑꯩꯅ ꯁꯦꯟ ꯃꯌꯥꯝ ꯑꯃ ꯐꯪꯂꯅꯤ ꯈꯟꯗꯅ ꯍꯔꯥꯎꯔꯨꯏ꯫ ꯑꯗꯨꯒ ꯃꯈꯣꯏꯅ ꯂꯣꯏꯅ ꯆꯥꯊꯣꯛꯂꯝꯃꯦ ꯍꯥꯏ ꯋꯥꯅꯤ꯫ ꯃꯤꯀꯨꯞ ꯑꯃ ꯁꯦꯟꯅꯍꯧꯗꯕꯗ ꯁꯔꯕꯅꯥꯁ ꯁꯥꯔꯦꯕꯁꯦ꯫" ꯊꯣꯏꯕ ꯑꯁꯤ ꯍꯥꯏꯔꯝꯗꯨꯅ ꯃꯥꯒꯤ ꯊꯣꯛꯄ ꯑꯃ ꯉꯥꯡ ꯉꯥꯡꯗꯨꯅ ꯏꯃꯨꯡ ꯑꯗꯣꯝꯗ ꯆꯪꯈꯤꯔꯝꯃꯤ꯫ ꯑꯁꯨꯝꯅ ꯅꯨꯃꯤꯠꯇꯨ ꯍꯧꯈꯤꯔꯝꯃꯤ꯫ ꯃꯊꯪꯒꯤ ꯅꯨꯃꯤꯠꯅꯤ꯫ ꯃꯍꯧꯁꯥꯒꯨꯝ ꯉꯁꯤꯁꯨ ꯊꯋꯥꯏ ꯃꯆꯥꯁꯤꯡ ꯑꯗꯨ ꯊꯣꯏꯕꯒꯤ ꯏꯪꯈꯣꯜꯗ ꯇꯤꯜꯂꯝꯃꯤ꯫ ꯊꯋꯥꯏ ꯃꯆꯥ ꯖꯤꯕ ꯄꯥꯟꯕꯁꯤꯡꯗꯨꯒꯤ ꯃꯔꯛꯇ ꯈ꯭ꯋꯥꯏꯗꯒꯤ ꯄꯤꯛꯄ ꯀꯨꯔꯥꯛ ꯃꯆꯥ ꯑꯗꯨꯅ ꯑꯁꯨꯝꯅ ꯍꯥꯏꯔꯛꯂꯝꯃꯤ, "ꯍꯥꯗ ꯎꯆꯦꯛꯑꯣ, ꯉꯔꯥꯡꯁꯨ ꯊꯣꯏꯕ ꯀꯧꯕ ꯅꯨꯄꯥ ꯑꯗꯨꯅ ꯑꯩꯈꯣꯏꯕꯨ ꯂꯩꯇꯨꯝꯅ ꯊꯥꯗꯨꯅ ꯍꯥꯠꯀꯗꯧꯒꯤ ꯊꯧꯔꯥꯡꯉꯤ꯫ ꯀꯔꯤꯒꯨꯝꯕ ꯊꯣꯏꯕ ꯑꯗꯨ ꯊꯣꯔꯛꯂꯕꯗꯤ ꯊꯋꯥꯏ ꯃꯆꯥ ꯑꯩꯈꯣꯏꯁꯦ ꯃꯥꯅ ꯁꯣꯏꯗꯅ ꯍꯥꯠꯇꯣꯛꯄꯤꯈ꯭ꯔꯕꯗꯤ ꯑꯩꯈꯣꯏꯗꯤ ꯀꯝꯗꯧꯅꯤ? ꯑꯗꯨꯅ ꯏꯌꯨꯝ ꯃꯥꯏꯀꯩ ꯄꯥꯡꯍꯧꯔꯁꯦ꯫" ꯀꯨꯔꯥꯛ ꯑꯗꯨꯒꯤ ꯋꯥꯗꯨꯗ ꯎꯆꯦꯛ ꯑꯗꯨ ꯉꯛꯅ ꯊꯣꯏꯕꯒꯤ ꯌꯨꯝꯗ ꯌꯦꯡꯂꯝꯃꯤ꯫ ꯎꯆꯦꯛ ꯑꯗꯨꯅ ꯃꯉꯛ ꯑꯗꯨ ꯂꯩꯊꯣꯔꯛꯇꯨꯅ ꯑꯁꯨꯝꯅ ꯍꯥꯏꯔꯛꯂꯝꯃꯤ, "ꯊꯋꯥꯏ ꯄꯥꯟꯕ ꯑꯩꯈꯣꯏꯁꯦ ꯃꯈꯣꯏꯒꯤ ꯃꯔꯛꯇ ꯇꯤꯟꯕ ꯌꯥꯗꯕ꯭ꯔꯣ? ꯑꯩꯈꯣꯏꯁꯨ ꯊꯋꯥꯏ ꯄꯥꯜꯂꯤ꯫ ꯀꯔꯤꯒꯤ ꯑꯁꯨꯛ ꯃꯤꯅꯨꯡꯁꯤ ꯈꯪꯗ꯭ꯔꯤꯕꯅꯣ? ꯇꯥꯏꯕꯪ ꯃꯤꯑꯣꯏꯕ ꯃꯈꯣꯏꯒꯤ ꯃꯕꯨꯛꯁꯦ ꯌꯥꯝꯅ ꯂꯨꯝꯃꯜꯂꯤ, ꯌꯥꯝꯅꯁꯨ ꯐꯠꯇꯦ꯫ ꯊꯋꯥꯏ ꯃꯆꯥ ꯁꯥ, ꯂꯥꯛꯑꯣ ꯍꯜꯂꯁꯤ꯫" ꯑꯁꯤ ꯍꯥꯏꯗꯨꯅ ꯊꯋꯥꯏ ꯃꯆꯥ ꯖꯤꯕ ꯄꯥꯟꯕ ꯀꯌꯥꯗꯨ ꯊꯣꯏꯕꯒꯤ ꯏꯪꯈꯣꯜ ꯑꯗꯨꯗꯒꯤ ꯄꯥꯏꯗꯨꯅ ꯆꯠꯈꯤꯔꯝꯃꯤ꯫ ꯊꯋꯥꯏ ꯃꯆꯥꯁꯤꯡꯗꯨꯅ ꯆꯠꯈꯤꯕ ꯉꯥꯏꯍꯥꯛ ꯂꯩꯕꯒ ꯏꯃꯨꯡ ꯑꯗꯣꯝꯗꯒꯤ ꯊꯣꯏꯕ ꯑꯗꯨ ꯊꯣꯔꯛꯂꯝꯃꯤ꯫ ꯑꯗꯨꯒ ꯏꯪꯈꯣꯜ ꯑꯗꯨꯗ ꯃꯉꯛꯇꯨ ꯀꯣꯏꯂꯩ ꯂꯩꯗꯨꯅ ꯌꯦꯡꯂꯛꯂꯝꯃꯤ꯫ ꯏꯪꯈꯣꯜ ꯑꯗꯨꯒꯤ ꯆꯤꯗꯥꯏꯗ ꯍꯩꯈꯥ ꯄꯥꯝꯕꯤ ꯑꯃ ꯍꯧꯔꯤꯕꯗꯣ, ꯑꯗꯨꯒꯤ ꯃꯁꯥꯗ ꯎꯆꯦꯛ ꯑꯃ ꯇꯣꯡꯂꯝꯃꯤ꯫ ꯊꯣꯏꯕ ꯎꯆꯦꯛ ꯑꯗꯨꯕꯨ ꯎꯔꯛꯂꯝꯃꯤ꯫ ꯃꯗꯨ ꯎꯕꯗ ꯊꯣꯏꯕ ꯁꯥꯎꯅ ꯏꯃꯨꯡ ꯑꯗꯣꯝꯗ ꯆꯪꯈꯤꯔꯝꯃꯤ꯫ ꯑꯗꯨꯒ ꯃꯈꯨꯠꯇ ꯅꯥꯎꯔꯤ ꯑꯃ ꯄꯥꯏꯔꯒ ꯊꯣꯔꯛꯇꯨꯅ ꯎꯆꯦꯛ ꯑꯗꯨꯗ ꯀꯥꯞꯅꯕ ꯍꯣꯠꯅꯔꯛꯂꯝꯃꯤ꯫ ꯎꯆꯦꯛ ꯑꯗꯨ ꯊꯣꯏꯕꯒꯤ ꯃꯇꯧꯗꯨ ꯎꯕꯗ ꯌꯥꯝꯅ ꯊꯨꯅ ꯃꯐꯝ ꯑꯗꯨꯗꯒꯤ ꯄꯥꯏꯈꯤꯔꯝꯃꯤ꯫ ꯊꯣꯏꯕ ꯁꯥꯎꯅ ꯃꯆꯤꯟꯗ ꯁꯣꯜꯂꯛꯂꯝꯃꯤ, "ꯀꯌꯥꯗ ꯉꯝꯂꯤꯕ ꯎꯆꯦꯛꯅꯣꯅꯦ? ꯑꯩꯅ ꯋꯥꯅ ꯊꯥꯖꯕ ꯍꯩꯈꯥꯁꯦ ꯃꯗꯨꯒꯤ ꯎꯆꯦꯛꯇꯨꯅ ꯂꯣꯏꯅ ꯆꯥꯊꯣꯛꯈ꯭ꯔꯦ ꯍꯥꯏ ꯋꯥꯅꯤ꯫ ꯐꯩ ꯈꯪꯅꯤꯗꯅ, ꯅꯈꯣꯏ ꯍꯌꯦꯡꯗꯒꯤ ꯂꯥꯡ ꯊꯥꯛꯀꯦꯕ, ꯑꯗꯨꯒ ꯂꯣꯏꯅꯅꯦ ꯐꯥꯔ ꯐꯥꯔꯒ ꯆꯥꯊꯣꯛꯀꯦ꯫" ꯊꯣꯏꯕ ꯉꯥꯡ ꯉꯥꯡꯗꯨꯅ ꯁꯥꯎꯅ ꯏꯃꯨꯡ ꯑꯗꯣꯝꯗ ꯆꯪꯈꯤꯔꯝꯃꯤ꯫ ꯅꯨꯃꯤꯗꯥꯡ ꯋꯥꯏꯔꯝ ꯅꯨꯃꯤꯠꯅ ꯃꯌꯨꯝ ꯃꯥꯏꯀꯩ ꯄꯥꯡꯂꯛꯄ ꯑꯗꯨꯋꯥꯏꯗꯅꯤ ꯁꯥꯌꯣꯟꯕꯤ ꯃꯆꯤꯟ ꯃꯅꯥꯎ ꯇꯔꯦꯠꯈꯛꯁꯨ ꯑꯇꯤꯌꯥ ꯑꯗꯣꯝꯗꯒꯤ ꯂꯩꯃꯥꯏ ꯇꯝꯅ ꯄꯥꯏꯊꯔꯛꯂꯝꯃꯤ꯫ ꯁꯥꯌꯣꯟꯕꯤ ꯃꯆꯤꯟ ꯃꯅꯥꯎ ꯇꯔꯦꯠ ꯑꯗꯨꯒꯤꯁꯨ ꯐꯖꯔꯕ ꯃꯁꯥ ꯃꯁꯥꯒꯤ ꯃꯤꯡꯂꯦꯟ ꯂꯩꯖꯔꯝꯃꯤ꯫ ꯑꯍꯜ ꯑꯗꯨꯒꯤꯅ ꯂꯤꯁꯤꯡ ꯍꯦꯟꯕꯤ, ꯌꯥꯏꯃ ꯑꯗꯨꯒꯤꯅ ꯃꯥꯏꯅꯧꯕꯤ, ꯑꯍꯨꯝꯁꯨꯕꯤ ꯑꯗꯨꯒꯤꯅ ꯇꯦꯝꯕꯤ, ꯃꯔꯤꯁꯨꯕꯤ ꯑꯗꯨꯒꯤꯅ ꯊꯥꯔꯤꯛ, ꯃꯉꯥꯁꯨꯕꯤ ꯑꯗꯨꯒꯤꯅ ꯊꯕꯥ, ꯇꯔꯨꯛꯁꯨꯕꯤ ꯑꯗꯨꯒꯤꯅ ꯂꯦꯝꯕꯤ, ꯈ꯭ꯋꯥꯏꯗꯒꯤ ꯏꯇꯣꯟ ꯇꯣꯟꯕꯤ ꯑꯇꯣꯝꯕꯤ ꯑꯗꯨꯒꯤꯅ ꯂꯦꯝꯕꯤꯁꯅꯥ ꯍꯥꯏꯅ ꯀꯧꯔꯝꯃꯤ꯫ ꯁꯥꯌꯣꯟꯕꯤ ꯃꯆꯤꯟ ꯃꯅꯥꯎ ꯇꯔꯦꯠꯇꯨ ꯖꯤꯕ ꯄꯥꯟꯕ ꯀꯌꯥꯁꯤꯡꯗꯨꯒ ꯄꯨꯟꯁꯤꯟꯗꯨꯅ ꯅꯨꯡꯉꯥꯏ ꯅꯨꯡꯉꯥꯏꯕ ꯋꯥꯔꯤ ꯁꯥꯟꯅꯗꯨꯅ ꯍꯔꯥꯎ ꯇꯌꯥꯝꯅ ꯂꯩꯔꯝꯃꯤ꯫ ꯆꯔꯥꯡ ꯑꯃꯅ ꯁꯥꯌꯣꯟꯕꯤ ꯂꯤꯁꯤꯡ ꯍꯦꯟꯕꯤꯗ ꯑꯁꯨꯝꯅ ꯍꯥꯏꯔꯛꯂꯝꯃꯤ, "ꯅꯈꯣꯏꯁꯤꯡꯁꯦ ꯃꯁꯛ ꯌꯥꯝꯅ ꯐꯖꯩ, ꯀꯩꯒꯤꯅꯣ ꯑꯗꯨꯕꯣ?" ꯂꯤꯁꯤꯡ ꯍꯦꯟꯕꯤꯅ ꯆꯔꯥꯡ ꯑꯗꯨꯗ ꯑꯁꯨꯝꯅ ꯈꯨꯝꯂꯛꯂꯝꯃꯤ, "ꯅꯈꯣꯏꯒꯤ ꯃꯤꯠꯌꯦꯡꯅ ꯑꯣꯏꯔꯝꯅꯤ, ꯑꯩꯗꯤ ꯐꯁꯨ ꯐꯖꯗꯅ꯫ ꯑꯗꯨ ꯉꯥꯏꯈꯣꯅꯦ, ꯅꯈꯣꯏꯕꯨ ꯅꯨꯡꯇꯤꯒꯤ ꯅꯆꯤꯟꯖꯥꯛ ꯊꯤꯕ ꯆꯠꯄ꯭ꯔꯣ?" ꯆꯔꯥꯡ ꯑꯗꯨꯅ ꯑꯁꯨꯝꯅ ꯄꯥꯎꯈꯨꯝ ꯄꯤꯔꯛꯂꯝꯃꯤ, "ꯆꯠꯂꯦ꯫ ꯑꯁꯣꯝ ꯊꯪꯅꯕ ꯈꯨꯜ ꯃꯆꯥ ꯑꯃ ꯂꯩꯌꯦꯕꯀꯣ, ꯈꯨꯜ ꯑꯗꯨꯗ ꯊꯣꯏꯕ ꯀꯧꯕ ꯅꯨꯄꯥ ꯑꯃꯁꯨ ꯂꯩꯌꯦ꯫ ꯃꯥꯒꯤ ꯏꯪꯈꯣꯜꯗꯅꯦ ꯎꯍꯩ ꯋꯥꯍꯩ, ꯍꯩ ꯔꯥ ꯃꯌꯥꯝ ꯄꯥꯜꯂꯦꯕ꯫ ꯑꯗꯨꯗꯣ ꯑꯩꯈꯣꯏ ꯃꯌꯥꯝꯅ ꯆꯥꯕ ꯆꯠꯂꯦꯕ꯫ ꯑꯗꯣ ꯍꯧꯖꯤꯛꯇꯤ ꯊꯣꯏꯕꯗꯨꯅꯅꯦ ꯂꯩꯇꯨꯝꯅ ꯊꯣꯝꯃꯛꯏꯕ ꯃꯥꯒꯤ ꯏꯪꯈꯣꯜꯗ ꯆꯪꯉꯨꯕꯒꯤ꯫ ꯃꯗꯨꯒꯤ ꯊꯣꯏꯕꯗꯣ ꯃꯕꯨꯛ ꯌꯥꯝꯅ ꯐꯠꯇꯦ, ꯏꯅꯤꯡ ꯇꯝꯅ ꯄꯤꯖꯕꯤꯗꯦ꯫" ꯁꯥꯌꯣꯟꯕꯤ ꯃꯆꯤꯟ ꯃꯅꯥꯎ ꯇꯔꯦꯠꯇꯨ ꯆꯔꯥꯡ ꯑꯗꯨꯒꯤ ꯋꯥꯗꯨ ꯌꯥꯝꯅ ꯃꯨꯟꯅ ꯇꯥꯔꯝꯃꯤ꯫ ꯆꯔꯥꯡ ꯑꯗꯨꯒꯤ ꯋꯥꯗꯨ ꯇꯥꯕꯗ ꯃꯈꯣꯏ ꯌꯥꯝꯅ ꯅꯨꯡꯉꯥꯏꯖꯔꯝꯗꯦ꯫ ꯂꯤꯁꯤꯡ ꯍꯦꯟꯕꯤ ꯊꯋꯥꯏ ꯃꯆꯥ ꯃꯌꯥꯝꯗꯨꯗ ꯌꯦꯡꯂꯒ ꯑꯁꯨꯝꯅ ꯍꯥꯏꯔꯛꯂꯝꯃꯤ, "ꯃꯈꯣꯏ ꯇꯥꯏꯕꯪ ꯃꯤꯁꯦ ꯌꯥꯝꯅ ꯐꯠꯇꯕꯅꯤ꯫ ꯍꯌꯦꯡꯈꯩꯗꯤꯅꯦ ꯆꯦꯛꯁꯤꯟꯅ ꯆꯠꯂꯨꯀꯣ꯫ ꯅꯈꯣꯏꯅ ꯎꯍꯩ ꯆꯥꯔꯤꯀꯥꯟ ꯊꯣꯏꯕ ꯀꯧꯕ ꯅꯨꯄꯥꯗꯨꯅꯅꯦ ꯑꯃꯨꯛ ꯐꯥꯈꯤꯅꯦꯕ꯫" ꯑꯁꯨꯝꯅ ꯋꯥꯔꯤ ꯁꯥꯟꯅꯗꯨꯅ ꯍꯔꯥꯎ ꯇꯌꯥꯝꯅ ꯂꯩꯃꯤꯟꯅꯔꯝꯃꯤ꯫ ꯁꯥꯌꯣꯟꯕꯤ ꯃꯆꯤꯟ ꯃꯅꯥꯎ ꯇꯔꯦꯠꯇꯨꯒꯤ ꯃꯔꯛꯇ ꯈ꯭ꯋꯥꯏꯗꯒꯤ ꯏꯇꯣꯟ ꯇꯣꯟꯕꯤ ꯂꯦꯝꯕꯤꯁꯅꯥꯅ ꯑꯁꯨꯝꯅ ꯍꯥꯏꯔꯛꯂꯝꯃꯤ, "ꯏꯆꯦꯝꯍꯟ, ꯃꯈꯣꯏ ꯇꯥꯏꯕꯪ ꯃꯤꯅ ꯁꯦꯠꯄ ꯐꯤꯁꯤꯡꯁꯦ ꯑꯩꯗꯤ ꯌꯥꯝꯅ ꯄꯥꯝꯃꯦ꯫ ꯃꯈꯣꯏ ꯇꯥꯏꯕꯪ ꯃꯤꯅ ꯂꯩꯅꯔꯤꯕ ꯂꯩꯕꯥꯛꯅ ꯁꯥꯕ ꯌꯨꯝ ꯃꯆꯥꯁꯤꯡꯁꯦ ꯌꯥꯝ ꯐꯖꯗ꯭ꯔꯥ? ꯑꯩꯁꯨ ꯌꯥꯝ ꯂꯩꯅꯤꯡꯉꯤꯕꯨ꯫ ꯑꯗꯣ ꯏꯆꯦꯝꯍꯟ, ꯊꯋꯥꯏ ꯃꯆꯥꯁꯤꯡꯁꯤꯒꯅꯦ ꯑꯝꯇ ꯀꯣꯏꯕ ꯆꯠꯂꯨꯁꯦ꯫" ꯂꯦꯝꯕꯤꯁꯅꯥꯒꯤ ꯋꯥꯗꯨꯗ ꯃꯆꯦ ꯇꯔꯨꯛꯇꯨ ꯌꯥꯅꯤꯡꯂꯝꯗꯦ꯫ ꯑꯗꯨꯅ ꯂꯤꯁꯤꯡꯍꯦꯟꯕꯤꯅ ꯃꯅꯥꯎꯅꯨꯄꯤ ꯂꯦꯝꯕꯤꯁꯅꯥꯗ ꯌꯦꯡꯂꯛꯂꯝꯃꯤ, ꯑꯗꯨꯒ ꯑꯁꯨꯝꯅ ꯍꯥꯏꯔꯛꯂꯝꯃꯤ, "ꯂꯦꯝꯕꯤꯁꯅꯥ, ꯀꯩꯅꯣ ꯅꯪꯅ ꯍꯥꯏꯔꯤꯗꯨꯕꯣ? ꯑꯩꯈꯣꯏꯁꯦ ꯇꯥꯏꯕꯪ ꯃꯤ ꯅꯠꯇꯤꯌꯦ꯫ ꯃꯈꯣꯏ ꯇꯥꯏꯕꯪ ꯃꯤꯒ ꯁꯥꯌꯣꯟꯕꯤ ꯑꯩꯈꯣꯏꯒ ꯀꯔꯝꯅ ꯅꯛꯁꯤꯟꯅꯒꯅꯤ? ꯅꯪꯕꯨ ꯀꯥꯎꯔꯕ꯭ꯔꯣ? ꯑꯩꯈꯣꯏꯁꯦ ꯁꯥꯌꯣꯟꯕꯤꯅꯦ, ꯁꯥꯌꯣꯟꯕꯤ꯫ ꯂꯦꯝꯕꯤꯁꯅꯥ, ꯏꯄꯥ ꯅꯤꯡꯊꯧꯅꯅꯦ ꯑꯩꯈꯣꯏꯕꯨ ꯍꯜꯂꯛꯇ꯭ꯔꯦ ꯍꯥꯏꯔꯝꯂꯅꯤ꯫ ꯂꯥꯛꯑꯣ, ꯌꯨꯝꯗ ꯆꯠꯂꯁꯤ꯫" "ꯇꯜꯂꯤ ꯀꯩꯁꯨ꯫ ꯑꯩꯗꯤ ꯁꯨꯡꯆꯠ ꯆꯠꯂꯣꯏ꯫ ꯃꯈꯣꯏ ꯊꯋꯥꯏ ꯃꯆꯥꯁꯤꯡꯁꯤꯒꯅꯦ ꯉꯥꯏꯍꯥꯛ ꯁꯥꯟꯅꯍꯧꯈꯤꯅꯤ, ꯑꯗꯨꯒ ꯉꯥꯏꯍꯥꯛꯁꯨ ꯀꯣꯏꯔꯨꯈꯤꯅꯤ꯫ ꯅꯈꯣꯏ ꯆꯠꯂꯝꯃꯣ꯫" ꯂꯦꯝꯕꯤꯁꯅꯥꯒꯤ ꯑꯅꯝ ꯀꯟꯕ ꯃꯑꯣꯡꯗꯨꯗ ꯃꯆꯦ ꯇꯔꯨꯛꯇꯨ ꯎꯄꯥꯏ ꯂꯩꯔꯝꯗꯦ꯫ ꯑꯗꯨꯅ ꯂꯦꯝꯕꯤꯁꯅꯥꯕꯨ ꯉꯥꯏꯍꯥꯛ ꯀꯣꯏꯕ ꯑꯣꯏꯅ ꯄꯨꯗꯨꯅ ꯆꯠꯈꯤꯔꯝꯃꯤ꯫ ꯃꯈꯣꯏ ꯇꯔꯦꯠꯇꯨ ꯈꯨꯜ ꯑꯃꯗ ꯂꯥꯛꯂꯝꯃꯤ꯫ ꯈꯨꯜ ꯑꯗꯨꯒꯤ ꯐꯖꯕ ꯄꯨꯝꯕ ꯑꯉꯛꯄꯗꯅ ꯊꯜꯂꯕ ꯁꯪꯁꯥꯔ ꯑꯗꯨ ꯎꯕꯗ ꯂꯦꯝꯕꯤꯁꯅꯥ ꯁꯥꯌꯣꯟꯕꯤꯅꯤ ꯍꯥꯏꯕꯁꯦ ꯀꯥꯎꯊꯣꯛꯈꯤꯔꯝꯃꯤ꯫ ꯃꯆꯦ ꯇꯔꯨꯛꯇꯨ ꯂꯦꯝꯕꯤꯁꯅꯥꯗ ꯌꯦꯡꯂꯛꯂꯝꯃꯤ, ꯑꯗꯨꯒ ꯑꯁꯨꯝꯅ ꯍꯥꯏꯔꯛꯂꯝꯃꯤ, "ꯂꯦꯝꯕꯤꯁꯅꯥ, ꯅꯪꯅ ꯀꯣꯏꯅꯤꯡꯉꯤ ꯍꯥꯏꯕ ꯈꯨꯜꯗꯣ ꯑꯁꯤꯅꯤ꯫ ꯅꯆꯦ ꯇꯔꯨꯛ ꯑꯩꯈꯣꯏꯗꯤꯅꯦ ꯃꯐꯝꯁꯤꯗ ꯁꯨꯝ ꯂꯩꯍꯧꯔꯒꯦ꯫ ꯅꯪ ꯉꯥꯏꯍꯥꯛ ꯀꯣꯏꯔꯨꯔꯣ꯫ ꯑꯗꯣ ꯊꯨꯅꯗꯤ ꯂꯥꯛꯎꯀꯣ꯫ ꯁꯥꯌꯣꯟꯕꯤ ꯑꯩꯈꯣꯏꯁꯦ ꯃꯈꯣꯏ ꯇꯥꯏꯕꯪ ꯃꯤꯅ ꯈꯪꯈꯤꯕ ꯊꯣꯛꯂꯕꯗꯤ ꯑꯩꯈꯣꯏꯒꯤ ꯂꯥꯏꯕꯛ ꯊꯤꯕ ꯑꯣꯏꯒꯅꯤ꯫ ꯏꯄꯥ ꯅꯤꯡꯊꯧꯒꯤ ꯃꯥꯏꯊꯣꯡꯗꯅꯦ ꯑꯃꯨꯕ ꯀꯥꯂꯤ ꯇꯩꯁꯤꯟꯕ ꯑꯣꯏꯅꯁꯨ ꯊꯣꯛꯀꯅꯤ꯫ ꯑꯗꯨꯅ ꯅꯪ ꯒ꯭ꯌꯥꯟ ꯇꯥꯅ ꯊꯨꯅ ꯃꯐꯝꯁꯤꯗ ꯂꯥꯛꯎ꯫" "ꯏꯆꯦꯝꯍꯜ, ꯅꯅꯥꯎ ꯄꯨꯝꯅꯃꯛ ꯋꯥꯈꯜ ꯇꯥꯖꯩꯌꯦ꯫ ꯃꯐꯝꯁꯤꯗ ꯂꯦꯡꯗꯅ ꯂꯩꯕꯤꯔꯝꯃꯣ꯫ ꯅꯅꯥꯎ ꯌꯥꯝ ꯊꯨꯅ ꯂꯥꯛꯆꯒꯦ꯫" ꯑꯁꯤ ꯍꯥꯏꯗꯨꯅ ꯂꯦꯝꯕꯤꯁꯅꯥ ꯇꯥꯏꯕꯪ ꯃꯤ ꯑꯃꯒꯤ ꯁꯛꯂꯣꯟ ꯂꯧꯗꯨꯅ ꯆꯠꯈꯤꯔꯝꯃꯤ꯫ ꯃꯆꯤꯟ ꯃꯅꯥꯎ ꯇꯔꯨꯛꯇꯨꯁꯨ ꯇꯥꯏꯕꯪ ꯃꯤꯒꯤ ꯁꯛꯂꯣꯟ ꯂꯧꯗꯨꯅ ꯃꯐꯝ ꯑꯗꯨꯗ ꯂꯩꯍꯧꯔꯝꯃꯤ꯫ ꯂꯦꯝꯕꯤꯁꯅꯥ ꯈꯨꯜ ꯑꯗꯨꯒꯤ ꯐꯖꯕ ꯁꯪꯁꯥꯔ ꯑꯗꯨ ꯎꯕꯗ ꯌꯥꯝꯅ ꯍꯔꯥꯎꯖꯔꯝꯃꯤ꯫ ꯂꯦꯝꯕꯤꯁꯅꯥ ꯁꯥꯌꯣꯟꯕꯤꯅꯤ ꯍꯥꯏꯕ ꯀꯥꯎꯕ ꯃꯈꯩ ꯈꯨꯜ ꯑꯃꯗ ꯑꯃꯨꯛ ꯂꯥꯟꯗꯨꯅ ꯂꯥꯛꯂꯝꯃꯤ꯫ ꯈꯨꯜ ꯑꯗꯨꯗ ꯌꯥꯝꯅ ꯐꯖꯕ, ꯆꯤꯡ ꯂꯦꯝꯕ, ꯋꯥꯡ ꯆꯥꯎꯕ ꯅꯨꯄꯥ ꯑꯃꯈꯛꯁꯨ ꯍꯩꯀꯣꯜ ꯂꯩꯀꯣꯜꯇꯅ ꯊꯜꯂꯕ ꯐꯥꯝ ꯑꯃꯗ ꯂꯦꯞꯇꯨꯅ ꯂꯩꯔꯝꯃꯤ꯫ ꯂꯦꯞꯂꯤꯕ ꯅꯨꯄꯥ ꯑꯗꯨꯒꯤ ꯃꯃꯤꯡꯅ ꯌꯥꯏꯈꯣꯝꯕ ꯍꯥꯏꯅ ꯀꯧꯔꯝꯃꯤ꯫ ꯌꯥꯏꯈꯣꯝꯕ ꯃꯥꯒꯤ ꯐꯥꯝꯁꯤꯡ ꯑꯗꯨ ꯍꯣꯠꯅꯗꯨꯅ ꯂꯩꯔꯤ꯫ ꯂꯦꯝꯕꯤꯁꯅꯥꯅ ꯃꯣꯜꯂꯤ ꯃꯣꯜꯂꯤ ꯌꯥꯏꯈꯣꯝꯕꯒꯤ ꯃꯅꯥꯛ ꯇꯝꯅ ꯆꯪꯁꯤꯜꯂꯛꯂꯝꯃꯤ꯫ ꯂꯦꯝꯕꯤꯁꯅꯥ ꯌꯥꯏꯈꯣꯝꯕꯒꯤ ꯐꯖꯔꯕ ꯃꯇꯤꯛ ꯃꯌꯥꯏ ꯂꯩꯕ ꯁꯨꯃꯠ ꯌꯥꯏꯄꯨꯕ ꯁꯛꯇꯝ ꯑꯗꯨ ꯎꯕꯗ ꯄꯥꯝꯖꯔꯝꯃꯤ꯫ ꯂꯦꯝꯕꯤꯁꯅꯥ ꯌꯥꯏꯈꯣꯝꯕꯗ ꯅꯨꯡꯁꯤꯅ ꯌꯦꯡꯂꯒ ꯑꯁꯨꯝꯅ ꯇꯞꯅ ꯍꯥꯏꯔꯛꯂꯝꯃꯤ, "ꯀꯩꯅꯣꯝꯇ ꯍꯪꯒꯦ꯫" ꯌꯥꯏꯈꯣꯝꯕ ꯃꯇꯨꯡ ꯑꯗꯣꯝꯗ ꯃꯃꯥꯏꯗꯨ ꯂꯩꯊꯣꯛꯇꯨꯅ ꯌꯦꯡꯂꯛꯂꯝꯃꯤ꯫ ꯃꯁꯛ ꯃꯇꯧ ꯆꯪꯈꯣꯟꯕꯤ, ꯌꯦꯡꯂꯤ ꯃꯈꯩ ꯄꯦꯟꯅꯥꯏꯗꯕꯤ ꯅꯨꯄꯤ ꯑꯃ ꯃꯇꯨꯡꯗ ꯂꯦꯞꯂꯒ ꯂꯩꯔꯝꯕꯗꯨꯗ ꯌꯥꯏꯈꯣꯝꯕ ꯌꯥꯝꯅ ꯉꯛꯂꯝꯃꯤ꯫ ꯌꯥꯏꯈꯣꯝꯕ ꯉꯛꯆꯥꯟꯅꯅ ꯑꯁꯨꯝꯅ ꯍꯥꯏꯔꯛꯂꯝꯃꯤ, "ꯀꯔꯤ ꯍꯥꯏꯕꯤꯒꯗꯧꯕ? ꯅꯪꯕꯨ ꯀꯥꯏꯗꯩꯅꯣ? ꯑꯩꯈꯣꯏ ꯈꯨꯟꯁꯤꯗꯩꯔꯣ? ꯍꯥꯟꯅ ꯑꯃꯨꯛ ꯐꯥꯎ ꯎꯈꯤꯗ꯭ꯔꯤ꯫" ꯂꯦꯝꯕꯤꯁꯅꯥ ꯅꯣꯛꯐꯦꯠ ꯇꯧꯖꯔꯝꯃꯤ ꯌꯥꯏꯈꯣꯝꯕꯒꯤ ꯋꯥꯗꯨꯗ, ꯑꯗꯨꯒ ꯅꯣꯛꯃꯤ ꯅꯣꯛꯃꯤ ꯇꯧꯅ ꯑꯁꯨꯝꯅ ꯄꯥꯎꯈꯨꯝ ꯄꯤꯔꯛꯂꯝꯃꯤ, "ꯑꯩꯗꯤ ꯁ꯭ꯋꯥꯏꯗꯩ ꯅꯠꯇꯤꯌꯦ, ꯑꯩꯗꯤ ꯊꯪꯅꯕ ꯈꯨꯜ ꯑꯁꯣꯝꯗꯩꯅꯦ꯫ ꯑꯗꯣ ꯁꯤ ꯅꯪꯒꯤ ꯐꯥꯝꯂꯣ? ꯌꯥꯝ ꯐꯖꯩꯌꯦ꯫ ꯑꯁꯤꯒꯤ ꯂꯩꯁꯦ ꯑꯩ ꯌꯥꯝ ꯄꯥꯝꯃꯦꯕ꯫ ꯑꯗꯨ ꯅꯠꯇꯦ, ꯇꯨ, ꯑꯗꯨꯗꯣ, ꯁꯤꯁꯦ ꯌꯥꯝ ꯄꯥꯝꯃꯦ, ꯑꯃ ꯂꯧꯒꯦ, ꯌꯥꯒꯗ꯭ꯔꯥ?" ꯌꯥꯏꯈꯣꯝꯕ ꯂꯦꯝꯕꯤꯁꯅꯥꯗ ꯌꯥꯝꯅ ꯃꯨꯟꯅ ꯌꯦꯡꯂꯛꯂꯝꯃꯤ, ꯑꯗꯨꯒ ꯂꯩꯗꯨꯗ ꯑꯃꯨꯛ ꯌꯦꯡꯂꯛꯇꯨꯅ ꯂꯩ ꯑꯃ ꯍꯦꯛꯂꯒ ꯄꯤꯔꯛꯏ꯫ ꯂꯩꯗꯨ ꯄꯤꯅ ꯄꯤꯅ ꯑꯁꯨꯝꯅ ꯍꯥꯏꯔꯛꯂꯝꯃꯤ, "ꯁꯦ, ꯅꯪꯅ ꯄꯥꯝꯖꯕ ꯂꯩꯗꯣ꯫ ꯑꯗꯣ ꯅꯪꯕꯨ ꯀꯩ ꯃꯤꯡ ꯀꯧꯒꯦ?" ꯂꯦꯝꯕꯤꯁꯅꯥ ꯂꯩꯗꯨ ꯂꯧꯔꯝꯃꯤ, ꯑꯗꯨꯒ ꯑꯁꯨꯝꯅ ꯈꯨꯝꯂꯛꯂꯝꯃꯤ, "ꯂꯦꯝꯕꯤꯁꯅꯥ ꯀꯧꯖꯩꯌꯦ, ꯅꯪꯒꯤꯗꯤ?" "ꯑꯩꯒꯤꯅ ꯌꯥꯏꯈꯣꯝꯕ꯫ ꯑꯗꯣ ꯅꯪꯕꯨ ꯀꯅꯥꯒ ꯂꯥꯛꯃꯤꯟꯅꯒꯦ? ꯅꯨꯃꯤꯠꯁꯨ ꯇꯥꯁꯜꯂꯛꯑꯦ꯫" ꯂꯦꯝꯕꯤꯁꯅꯥ ꯉꯥꯏꯍꯥꯛ ꯇꯥꯏꯕꯪ ꯋꯥꯈꯜ ꯑꯃꯗ ꯂꯩꯔꯨꯕꯅꯤ꯫ ꯍꯧꯖꯤꯛ ꯌꯥꯏꯈꯣꯝꯕꯅ ꯍꯥꯏꯔꯛꯄꯗ ꯋꯥꯈꯜ ꯈꯪꯂꯥꯛ ꯂꯥꯛꯂꯝꯃꯤ꯫ "ꯂꯦꯝꯕꯤꯁꯅꯥ, ꯅꯪꯅ ꯀꯣꯏꯅꯤꯡꯉꯦ ꯍꯥꯏꯕ ꯈꯨꯜꯗꯣ ꯑꯁꯤꯅꯤ꯫ ꯅꯆꯦ ꯇꯔꯨ ꯑꯩꯈꯣꯏꯗꯤ ꯃꯐꯝꯁꯤꯗ ꯁꯨꯝ ꯂꯩꯍꯧꯒꯦ꯫ ꯅꯪ ꯉꯥꯏꯍꯥꯛ ꯀꯣꯏꯔꯨꯔꯣ꯫ ꯑꯗꯣ ꯊꯨꯅꯗꯤ ꯂꯥꯛꯎꯀꯣ꯫ ꯁꯥꯌꯣꯟꯕꯤ ꯑꯩꯈꯣꯏꯁꯦ ꯃꯈꯣꯏ ꯇꯥꯏꯕꯪ ꯃꯤꯅ ꯈꯪꯈꯤꯕ ꯊꯣꯛꯂꯕꯗꯤ ꯑꯩꯈꯣꯏ ꯂꯥꯏꯕꯛ ꯁꯣꯏꯗꯅ ꯊꯤꯒꯅꯤ꯫ ꯏꯄꯥ ꯅꯤꯡꯊꯧꯒꯤ ꯃꯥꯏꯊꯣꯡꯗ ꯑꯃꯨꯕ ꯀꯥꯂꯤ ꯇꯩꯁꯤꯟꯕ ꯑꯣꯏꯅ ꯊꯣꯛꯀꯅꯤ꯫ ꯑꯗꯨꯅ ꯅꯪ ꯒ꯭ꯌꯥꯟ ꯇꯥꯅ ꯊꯨꯅ ꯃꯐꯝꯁꯤꯗ ꯂꯥꯛꯎ꯫" "ꯏꯆꯦꯝꯍꯜ, ꯅꯅꯥꯎ ꯄꯨꯝꯅꯃꯛ ꯋꯥꯈꯜ ꯇꯥꯖꯩꯌꯦ꯫ ꯃꯐꯝꯁꯤꯗ ꯂꯦꯡꯗꯅ ꯂꯩꯕꯤꯔꯝꯃꯣ꯫ ꯅꯅꯥꯎ ꯌꯥꯝ ꯊꯨꯅ ꯂꯥꯛꯆꯒꯦ꯫" ꯂꯦꯝꯕꯤꯁꯅꯥ ꯅꯤꯡꯁꯤꯡꯂꯛꯄꯗ ꯃꯁꯥꯗꯨ ꯏꯄꯥ ꯄꯥꯈꯠꯂꯝꯃꯤ꯫ ꯃꯔꯩꯗꯨ ꯇꯠ ꯇꯠ ꯇꯧꯗꯨꯅ ꯑꯁꯨꯝꯅ ꯍꯥꯏꯔꯛꯂꯝꯃꯤ, "ꯑꯩꯗꯣ ꯑꯩꯈꯣꯏ ꯃꯤ ꯑꯩꯒ ꯊꯥꯔꯒꯅꯦ, ꯑꯩꯈꯣꯏ ꯇꯔꯦꯠ ꯂꯥꯛꯃꯤꯟꯅꯕꯅꯦꯕ꯫ ꯃꯈꯣꯏꯗꯣ ꯑꯩꯕꯨ ꯁꯣꯏꯗꯅ ꯉꯥꯏꯔꯝꯂꯅꯤ꯫ ꯃꯇꯥꯡ ꯆꯥꯕ ꯑꯃꯗ ꯑꯃꯨꯛ ꯊꯦꯡꯅꯔꯁꯤ꯫ ꯑꯩ ꯆꯠꯂꯒꯦꯀꯣ꯫" ꯂꯦꯝꯕꯤꯁꯅꯥ ꯑꯁꯤ ꯍꯥꯏꯔꯝꯗꯨꯅ ꯍꯥꯊꯨ ꯍꯥꯊꯨ ꯃꯐꯝ ꯑꯗꯨꯗꯒꯤ ꯈꯣꯡꯂꯩ ꯌꯥꯡꯅ ꯆꯠꯈꯤꯔꯝꯃꯤ꯫ ꯅꯨꯃꯤꯠꯁꯨ ꯇꯥꯁꯤꯜꯂꯛꯂꯝꯃꯤ꯫ ꯁꯣꯝꯗ ꯃꯆꯤꯟ ꯃꯅꯥꯎ ꯇꯔꯨꯛꯅ ꯃꯅꯥꯎꯅꯨꯄꯤ ꯑꯇꯣꯝꯕꯤ ꯂꯦꯝꯕꯤꯁꯅꯥꯕꯨ ꯍꯜꯂꯛꯇ꯭ꯔꯦ ꯍꯥꯏꯗꯨꯅ ꯃꯊ꯭ꯋꯥꯏ ꯋꯥꯖꯔꯝꯃꯤ꯫ ꯂꯤꯁꯤꯡꯍꯦꯟꯕꯤꯅ ꯃꯅꯥꯎꯁꯤꯡꯗꯨꯗ ꯑꯁꯨꯝꯅ ꯍꯥꯏꯔꯛꯂꯝꯃꯤ, "ꯏꯆꯦꯒꯤ ꯏꯕꯦꯝꯃ, ꯅꯨꯃꯤꯠꯁꯦ ꯇꯥꯁꯤꯜꯂꯛꯂꯤꯅꯦ꯫ ꯅꯅꯥꯎꯗꯣ ꯍꯧꯖꯤꯛ ꯐꯥꯎꯕ ꯍꯜꯂꯛꯇꯦꯅꯦ꯫ ꯇꯥꯏꯕꯪ ꯃꯤꯅ ꯁꯥꯌꯣꯟꯕꯤꯅꯤ ꯈꯪꯗꯨꯅ ꯑꯃꯨꯛ ꯐꯥꯕꯤꯈ꯭ꯔꯕ ꯖꯥꯠꯂꯥ? ꯂꯥꯛꯑꯣ, ꯑꯁ꯭ꯋꯥꯏ ꯐꯥꯎꯗ ꯃꯥꯕꯨ ꯊꯤꯔꯨꯁꯤ꯫" ꯃꯆꯦ ꯑꯍꯜ ꯂꯤꯁꯤꯡꯍꯦꯟꯕꯤꯒꯤ ꯋꯥꯗꯨꯗ ꯃꯌꯥꯝꯗꯨ ꯍꯣꯏ ꯍꯥꯏꯗꯨꯅ ꯌꯥꯅꯔꯝꯃꯤ꯫ ꯂꯦꯝꯕꯤꯁꯅꯥꯅ ꯆꯠꯈꯤꯕ ꯃꯥꯏꯀꯩ ꯑꯗꯣꯝꯗ ꯃꯅꯥꯎꯕꯨ ꯊꯤꯕ ꯂꯥꯛꯂꯝꯃꯤ꯫ ꯑꯁꯨꯝꯅ ꯃꯆꯤꯟ ꯃꯅꯥꯎ ꯇꯔꯨꯛ ꯆꯪꯗꯨꯅ ꯈꯨꯟ ꯈꯨꯗꯤꯡꯒꯤ ꯂꯦꯝꯕꯤꯁꯅꯥꯕꯨ ꯊꯤꯔꯝꯃꯤ꯫ ꯑꯗꯨꯕꯨ ꯐꯪꯕ ꯀꯧꯕꯗꯤ ꯂꯩꯔꯝꯗꯦ꯫ ꯂꯤꯁꯤꯡꯍꯦꯟꯕꯤ ꯑꯃꯗꯤ ꯃꯅꯥꯎꯁꯤꯡꯗꯨ ꯌꯥꯝꯅ ꯋꯥꯖꯔꯝꯃꯤ, ꯄꯥꯈꯠꯄꯁꯨ ꯐꯥꯎꯔꯝꯃꯤ, ꯑꯗꯨꯕꯨ ꯊꯤꯕꯗꯤ ꯂꯦꯞꯂꯝꯗꯦ꯫ ꯂꯦꯝꯕꯤꯁꯅꯥ ꯉꯁꯥꯏ ꯃꯈꯩ ꯇꯥꯏꯕꯪ ꯃꯤꯒꯤ ꯁꯛꯂꯣꯟ ꯂꯧꯗꯨꯅ ꯂꯩꯔꯝꯕꯗꯨ ꯇꯥꯏꯕꯪ ꯃꯤ ꯀꯅꯥꯁꯨ ꯎꯗ꯭ꯔꯕꯗ ꯃꯤꯀꯨꯞ ꯑꯗꯨꯗꯗꯤ ꯍꯥꯟꯅꯒꯨꯝꯅ ꯁꯥꯌꯣꯟꯕꯤ ꯑꯣꯜꯂꯛꯂꯝꯃꯤ꯫ ꯑꯗꯨꯒ ꯄꯥꯏꯗꯨꯅ ꯃꯆꯦ ꯇꯔꯨꯛꯀꯤ ꯃꯅꯥꯛ ꯇꯝꯅ ꯂꯥꯛꯂꯝꯃꯤ꯫ ꯂꯦꯝꯕꯤꯁꯅꯥꯅ ꯂꯥꯛꯄꯗ ꯃꯆꯦ ꯇꯔꯨꯛ ꯑꯗꯨꯗꯤ ꯃꯐꯝ ꯑꯗꯨꯗ ꯂꯩꯔꯝꯗꯦ꯫ ꯂꯦꯝꯕꯤꯁꯅꯥ ꯌꯥꯝꯅ ꯄꯥꯈꯠꯂꯝꯃꯤ꯫ ꯑꯗꯨꯒ ꯑꯃꯨꯛꯁꯨ ꯃꯐꯝ ꯑꯗꯨꯗꯒꯤ ꯄꯥꯏꯗꯨꯅ ꯈꯨꯜ ꯑꯃꯗ ꯂꯥꯛꯂꯝꯃꯤ꯫ ꯃꯤꯁꯨ ꯀꯌꯥ ꯇꯥꯅꯗꯕ ꯑꯄꯤꯛꯄ ꯈꯨꯜ ꯑꯃꯒꯤ ꯂꯝꯄꯥꯛꯇ ꯈꯣꯡꯅꯥꯡ ꯄꯥꯝꯕꯤ ꯑꯃ ꯍꯧꯔꯤꯕ ꯑꯗꯨꯒꯤ ꯃꯅꯥꯛꯇ ꯃꯆꯤꯟ ꯃꯅꯥꯎ ꯇꯔꯨꯛꯇꯨ ꯋꯥ ꯈꯟꯅꯔꯝꯃꯤ꯫ ꯇꯥꯟꯖꯥꯗꯨꯗ ꯂꯦꯝꯕꯤꯁꯅꯥꯁꯨ ꯃꯆꯦ ꯇꯔꯨꯛꯀꯤ ꯃꯅꯥꯛ ꯇꯝꯅ ꯄꯥꯏꯁꯤꯜꯂꯛꯂꯝꯃꯤ꯫ ꯂꯦꯝꯕꯤꯁꯅꯥꯕꯨ ꯍꯦꯛ ꯎꯕ ꯃꯤꯀꯨꯞꯇ ꯃꯆꯦ ꯇꯔꯨꯛꯇꯨ ꯄꯥꯈꯠꯂꯝꯕꯗꯨ ꯃꯤꯀꯨꯞꯁꯤꯗꯗꯤ ꯀꯥꯎꯈꯤꯔꯝꯃꯤ꯫ ꯂꯤꯁꯤꯡꯍꯦꯟꯕꯤꯅ ꯈꯣꯟꯖꯦꯜ ꯈꯔ ꯀꯜꯂꯞ ꯂꯦꯝꯕꯤꯁꯅꯥꯗ ꯑꯁꯨꯝꯅ ꯆꯩꯔꯛꯂꯝꯃꯤ, "ꯍꯦ, ꯂꯝꯀꯦꯠ ꯂꯝꯍꯥꯏꯕꯤ, ꯅꯪ ꯉꯁꯥꯏꯗꯒꯤ ꯀꯗꯥꯏꯔꯣꯝꯗ ꯆꯠꯂꯨꯏ ꯍꯥ? ꯅꯪꯅ ꯑꯁꯨꯛ ꯌꯥꯝꯅ ꯋꯥꯈꯜ ꯌꯥꯎꯗ꯭ꯔꯤꯕꯁꯤꯕꯨ ꯀꯔꯤꯒꯤꯅꯣ? ꯂꯌꯥꯝꯁꯤꯡꯒꯤ ꯃꯃꯥꯡꯗ ꯅꯃꯥꯏꯗꯨ ꯏꯀꯥꯏꯖꯗ꯭ꯔꯣ? ꯉꯁꯤ ꯅꯪꯅꯅꯦ ꯇꯥꯏꯕꯪ ꯃꯤꯒ ꯅꯛꯅꯔꯤꯕꯗꯣ ꯏꯄꯥ ꯅꯤꯡꯊꯧꯅ ꯈꯪꯂꯛꯄꯗ ꯑꯩꯈꯣꯏ ꯇꯔꯦꯠ ꯀꯔꯤ ꯑꯣꯏꯒꯅꯤ ꯅꯪ ꯈꯪꯕ꯭ꯔꯣ? ꯍꯌꯦꯡꯗꯒꯤꯗꯤ ꯅꯪ ꯇꯥꯏꯕꯪ ꯃꯤꯒ ꯅꯛꯁꯟꯅꯕ ꯌꯥꯔꯣꯏ꯫ ꯂꯥꯛꯑꯣ ꯆꯠꯂꯁꯦ꯫ ꯏꯄꯥ ꯅꯤꯡꯊꯧꯅ ꯑꯩꯈꯣꯏꯕꯨ ꯍꯜꯂꯛꯄ ꯉꯥꯏꯗꯨꯅ ꯂꯩꯔꯝꯂꯒꯅꯤ꯫" ꯂꯦꯝꯕꯤꯁꯅꯥ ꯃꯆꯦ ꯂꯤꯁꯤꯡꯍꯦꯟꯕꯤꯒꯤ ꯋꯥꯗꯨ ꯊꯧꯁꯥꯔꯝꯗꯦ꯫ ꯑꯗꯨꯕꯨ ꯍꯣꯏ ꯍꯥꯏꯅ ꯇꯥꯁꯤꯟꯅꯔꯝꯃꯤ꯫ ꯑꯁꯨꯝꯅ ꯁꯥꯌꯣꯟꯕꯤ ꯃꯆꯤꯟ ꯃꯅꯥꯎ ꯇꯔꯦꯠꯇꯨ ꯑꯇꯤꯌꯥ ꯇꯝꯅ ꯄꯥꯏꯗꯨꯅ ꯃꯐꯝ ꯑꯗꯨꯗꯒꯤ ꯆꯠꯈꯤꯔꯝꯃꯤ꯫ ꯑꯁꯨꯝꯅ ꯅꯨꯃꯤꯠ ꯈꯔꯅꯤ ꯍꯧꯖꯤꯟꯈꯤꯔꯝꯃꯤ꯫ ꯅꯨꯃꯤꯠ 5ꯅꯤꯒꯤ ꯃꯇꯨꯡ ꯂꯦꯝꯕꯤꯁꯅꯥ ꯍꯥꯟꯅꯒꯤ ꯃꯇꯧꯒꯨꯝ ꯉꯁꯤꯁꯨ ꯇꯥꯏꯕꯪ ꯃꯤ ꯑꯃꯒꯤ ꯁꯛꯂꯣꯟ ꯂꯧꯗꯨꯅ ꯌꯥꯏꯈꯣꯝꯕꯒꯤ ꯃꯅꯥꯛꯇ ꯂꯥꯛꯂꯝꯃꯤ꯫ ꯅꯛꯄꯨ ꯅꯛꯁꯟꯅꯔꯕꯗꯤ ꯁꯥ ꯐꯥꯎꯕ ꯅꯨꯡꯁꯤꯅꯩ ꯍꯥꯏꯅꯔꯤꯕꯅꯤ꯫ ꯑꯗꯨꯕꯨ ꯉꯁꯤꯗꯤ ꯋꯥꯍꯩꯗꯨ ꯑꯆꯨꯝꯕ ꯑꯣꯏꯔꯝꯃꯤ꯫ ꯌꯥꯏꯈꯣꯝꯕ ꯂꯦꯝꯕꯤꯁꯅꯥꯕꯨ ꯀꯅꯥꯅꯣ ꯀꯔꯤꯅꯣ ꯈꯪꯖꯔꯝꯗꯦ, ꯑꯗꯨꯕꯨ ꯄꯥꯝꯕꯗꯤ ꯐꯥꯎꯔꯝꯃꯤ꯫ ꯂꯦꯝꯕꯤꯁꯅꯥꯅꯁꯨ ꯌꯥꯏꯈꯣꯝꯕꯕꯨ ꯌꯥꯝꯅ ꯄꯥꯝꯖꯔꯝꯃꯤ꯫ ꯂꯦꯝꯕꯤꯁꯅꯥꯅ ꯌꯥꯏꯈꯣꯝꯕꯗ ꯅꯨꯡꯁꯤꯅ ꯌꯦꯡꯂꯛꯂꯝꯃꯤ, ꯑꯗꯨꯒ ꯑꯁꯨꯝꯅ ꯍꯥꯏꯔꯛꯂꯝꯃꯤ, "ꯑꯗꯣ ꯉꯁꯤꯗꯤ ꯑꯩ ꯅꯉꯣꯟꯗ ꯀꯩꯅꯣꯝꯇ ꯍꯪꯒꯦꯅꯦ꯫ ꯁꯦꯡꯅꯗꯤ ꯈꯨꯝꯕꯤꯌꯨꯀꯣ꯫ ꯑꯩꯗꯤ ꯑꯣꯏꯗꯕ ꯉꯥꯡꯕ, ꯆꯤꯟꯊꯤꯕꯁꯦ ꯌꯥꯗꯦꯕ꯫" ꯌꯥꯏꯈꯣꯝꯕ ꯂꯦꯝꯕꯤꯁꯅꯥꯒꯤ ꯋꯥꯗꯨ ꯌꯥꯝꯅ ꯃꯨꯟꯅ ꯇꯥꯔꯝꯃꯤ, ꯑꯗꯨꯒ ꯂꯦꯝꯕꯤꯁꯅꯥꯗ ꯅꯨꯡꯁꯤꯅ ꯌꯦꯡꯂꯒ ꯅꯣꯛꯐꯦꯠ ꯇꯧꯅ ꯍꯥꯏꯔꯛꯂꯝꯃꯤ, "ꯍꯪꯉꯣ, ꯁꯦꯡꯅ ꯑꯗꯨꯝ ꯈꯨꯝꯒꯦ꯫ ꯑꯩꯁꯨ ꯅꯪꯒꯨꯝꯅ ꯑꯣꯏꯗꯕ ꯉꯥꯡꯕ, ꯆꯤꯟꯊꯤꯕꯁꯦ ꯌꯥꯗꯦ꯫" ꯂꯦꯝꯕꯤꯁꯅꯥ ꯌꯥꯏꯈꯣꯝꯕꯒꯤ ꯋꯥꯍꯩ ꯋꯥꯇꯥ, ꯁꯨꯃꯠꯌꯥꯏ ꯄꯨꯕ ꯁꯛꯇꯝ, ꯆꯤꯡ ꯂꯦꯝꯅ ꯐꯖꯕ ꯑꯗꯨꯕꯨ ꯎꯕꯗ ꯃꯥꯒꯤ ꯊꯃꯣꯏꯗ ꯃꯥꯕꯨ ꯍꯦꯟꯅ ꯍꯦꯟꯅ ꯅꯨꯡꯁꯤꯕ ꯐꯥꯎꯔꯝꯃꯤ꯫ ꯂꯦꯝꯕꯤꯁꯅꯥ ꯃꯄꯨꯛꯅꯤꯡꯗ ꯑꯁꯨꯝꯅ ꯈꯟꯖꯔꯝꯃꯤ, "ꯑꯩꯁꯦ ꯅꯪꯒꯨꯝꯅ ꯇꯥꯏꯕꯪ ꯃꯤꯒꯤ ꯃꯄꯣꯛꯇ ꯄꯣꯛꯂꯝꯂꯕꯗꯤ ꯀꯌꯥꯗ ꯂꯥꯏꯕꯛ ꯐꯒꯗꯕ꯫ ꯏꯁꯥꯅ ꯏꯁꯥꯕꯨ ꯁꯥꯌꯣꯟꯕꯤꯅꯤ ꯍꯥꯏꯅ ꯈꯪꯂꯕꯁꯨ ꯅꯪꯕꯨ ꯑꯩꯅ ꯊꯃꯣꯏ ꯁꯦꯡꯅ ꯅꯨꯡꯁꯤꯔꯨꯔꯦ꯫ ꯑꯗꯨꯕꯨ ꯑꯩꯁꯨ ꯅꯪꯕꯨ ꯐꯪꯖꯅꯕ ꯇꯥꯏꯕꯪ ꯃꯤ ꯑꯣꯟꯗꯨꯅ ꯅꯪꯒꯤ ꯁꯦꯕꯥ ꯃꯇꯣꯝ ꯂꯣꯝꯅ ꯊꯧꯒꯜ ꯇꯧꯕ ꯑꯣꯏꯖꯒꯦꯀꯣ꯫ ꯏꯆꯦꯝ ꯇꯔꯨꯛꯇꯁꯨ ꯍꯥꯏꯗꯨꯅ ꯌꯦꯡꯒꯅꯤ, ꯏꯄꯥ ꯅꯤꯡꯊꯧꯗꯁꯨ ꯋꯥꯐꯝ ꯑꯁꯦ ꯑꯩꯅ ꯍꯥꯏꯒꯅꯤ꯫" ꯂꯦꯝꯕꯤꯁꯅꯥ ꯑꯁꯨꯝꯅ ꯈꯟꯗꯨꯅ ꯂꯩꯔꯤꯉꯩ ꯌꯥꯏꯈꯣꯝꯕꯅ ꯂꯦꯝꯕꯤꯁꯅꯥꯒꯤ ꯃꯈꯨꯜ ꯁꯒꯜꯗ ꯄꯥꯏꯔꯒ ꯍꯥꯏꯔꯛꯂꯝꯃꯤ, "ꯀꯩꯗꯧꯔꯒꯦ? ꯍꯪꯅꯤ ꯍꯥꯏꯔꯒ ꯍꯪꯗ꯭ꯔꯗꯤ ꯍꯪꯉꯔꯣꯏ ꯍꯥꯏꯔꯣ?" ꯂꯦꯝꯕꯤꯁꯅꯥ ꯌꯥꯏꯈꯣꯝꯕꯅ ꯊꯦꯡꯂꯛꯄꯗꯨꯗ ꯃꯁꯥꯗꯨ ꯁ꯭ꯋꯥꯏ ꯂꯥꯎꯔꯝꯃꯤ꯫ ꯑꯗꯨꯕꯨ ꯂꯦꯝꯕꯤꯁꯅꯥ ꯀꯔꯤꯁꯨ ꯇꯧꯗꯕ ꯁꯥꯗꯨꯅ ꯑꯁꯨꯝꯅ ꯍꯥꯏꯔꯛꯂꯝꯃꯤ, "ꯍꯥ, ꯍꯪꯒꯦ, ꯌꯨꯝꯁꯦ ꯀꯅꯥ ꯀꯅꯥ ꯂꯩꯒꯦ? ꯀꯅꯥꯝ ꯂꯩꯕ ꯎꯗꯕ?" ꯌꯥꯏꯈꯣꯝꯕ ꯅꯣꯛꯂꯒ ꯑꯁꯨꯝꯅ ꯄꯥꯎꯈꯨꯝ ꯄꯤꯔꯛꯂꯝꯃꯤ, "ꯌꯨꯝꯁꯦ ꯑꯩ ꯈꯛꯇ ꯂꯩꯕꯅꯤ꯫ ꯏꯄꯥ ꯏꯃꯥ ꯑꯅꯤꯗꯤ ꯇꯥꯏꯕꯪꯄꯥꯟꯁꯦ ꯊꯥꯗꯣꯛꯇꯨꯅ ꯆꯠꯈ꯭ꯔꯦ꯫ ꯏꯄꯥ ꯏꯃꯥ ꯑꯅꯤꯅ ꯊꯝꯕꯤꯔꯝꯕ ꯈꯥꯡꯄꯣꯛꯁꯪꯁꯤꯗꯅꯦ ꯃꯆꯥ ꯑꯩꯅ ꯇꯨꯝꯈꯨꯟ ꯇꯥꯗꯨꯅ ꯂꯩꯍꯧꯔꯤ꯫ ꯑꯗꯣ ꯀꯩꯗꯧꯔꯒꯦ ꯅꯪꯅ ꯁꯤꯒꯨꯝꯕ ꯋꯥꯍꯪ ꯍꯪꯂꯤꯁꯦ?" ꯂꯦꯝꯕꯤꯁꯅꯥ ꯌꯥꯏꯈꯣꯝꯕꯗ ꯃꯨꯟꯅ ꯌꯦꯡꯂꯛꯂꯝꯃꯤ, ꯑꯗꯨꯒ ꯇꯞꯅ ꯈꯨꯝꯂꯛꯂꯝꯃꯤ, "ꯀꯩꯁꯨ ꯇꯧꯗꯦ, ꯁꯨꯝ ꯍꯪꯕꯅꯦ꯫ ꯑꯗꯣ ꯋꯥꯍꯪ ꯑꯃꯒ ꯍꯪꯒꯦ, ꯁꯤꯁꯨ ꯁꯦꯡꯅ ꯈꯨꯝꯕꯤꯌꯨꯀꯣ꯫" "ꯑꯃꯠꯇ ꯅꯠꯇꯦ, 100 100 ꯍꯪꯉꯣ, ꯄꯥꯎꯈꯨꯝ ꯂꯤꯁꯤꯡ ꯂꯤꯁꯤꯡ ꯄꯤꯔꯒꯦ꯫ ꯅꯪꯒꯤ ꯊꯃꯣꯏꯗ ꯀꯅꯥꯒꯨꯝꯕꯤ ꯑꯃꯒꯤ ꯅꯨꯡꯁꯤ ꯃꯃꯤ ꯇꯥꯈ꯭ꯔꯕ꯭ꯔꯥ?" "ꯋꯥꯍꯪꯗꯣ ꯌꯥꯝ ꯂꯨꯝꯃꯜꯂꯦ꯫ ꯍꯣꯏ, ꯑꯩ ꯁꯦꯡꯅ ꯑꯗꯨꯝ ꯈꯨꯝꯒꯦ꯫ ꯑꯩꯒꯤ ꯄꯨꯟꯁꯤꯗ ꯀꯅꯥꯕꯨꯁꯨ ꯅꯨꯡꯁꯤꯈꯤꯕ ꯂꯩꯇꯦ, ꯅꯨꯡꯁꯤꯕꯒꯤ ꯃꯃꯤꯁꯨ ꯇꯥꯈꯤꯗꯦ꯫ ꯑꯗꯨꯕꯨ ꯑꯁꯨꯛ ꯁꯥꯡꯕ ꯃꯇꯝꯁꯦ ꯑꯩꯒꯤ ꯊꯃꯣꯏꯗ ꯀꯅꯥꯒꯨꯝꯕꯤ ꯑꯃꯠꯇꯁꯨ ꯅꯨꯡꯁꯤꯕ ꯐꯥꯎꯈꯤꯗꯦ꯫ ꯑꯗꯨꯕꯨ ꯑꯣꯜꯂꯛꯄ ꯃꯤꯀꯨꯞꯇ ꯀꯅꯥꯒꯨꯝꯕꯤ ꯑꯃꯅ ꯑꯩꯒꯤ ꯅꯨꯡꯁꯤ ꯃꯃꯤ ꯑꯃꯈꯛꯇꯤ ꯑꯩꯒꯤ ꯊꯃꯣꯏꯗ ꯇꯥꯈ꯭ꯔꯦ꯫" "ꯃꯤꯁꯛꯇꯣ ꯀꯅꯥꯅꯣ ꯍꯥꯏꯕ ꯌꯥꯒꯗ꯭ꯔꯥ?" "ꯃꯤꯁꯛꯇꯣ ꯑꯇꯩ ꯀꯅꯥꯁꯨ ꯅꯠꯇꯦ, ꯑꯩꯒꯤ ꯏꯅꯥꯛꯇ, ꯑꯩꯒꯤ ꯃꯤꯠꯃꯥꯡꯗ ꯂꯦꯞꯂꯤꯕꯤ ꯅꯪꯅꯤ꯫" ꯌꯥꯏꯈꯣꯝꯕꯒꯤ ꯋꯥꯗꯨꯗ ꯂꯦꯝꯕꯤꯁꯅꯥ ꯃꯊꯃꯣꯏꯗꯨ ꯌꯥꯝꯅ ꯍꯔꯥꯎꯕ ꯐꯥꯎꯔꯝꯃꯤ꯫ ꯂꯦꯝꯕꯤꯁꯅꯥ ꯏꯀꯥꯏꯅ ꯑꯁꯨꯝꯅ ꯇꯞꯅ ꯈꯨꯝꯂꯛꯂꯝꯃꯤ, "ꯅꯪꯕꯨ ꯎꯈꯤꯕ ꯃꯤꯀꯨꯞꯇꯒꯤ ꯑꯩꯁꯨ ꯑꯩꯒꯤ ꯊꯃꯣꯏꯗ ꯅꯪꯕꯨ ꯑꯗꯨꯝ ꯅꯨꯡꯁꯤꯈ꯭ꯔꯦ꯫ ꯅꯪꯁꯦ ꯑꯩꯒꯤ ꯑꯣꯏꯖꯔꯒꯦ꯫" "ꯃꯤꯀꯨꯞ ꯈꯨꯗꯤꯡ ꯄꯨꯟꯁꯤ ꯆꯨꯞꯄꯒꯤ ꯅꯪ ꯑꯩ, ꯑꯩ ꯅꯪ ꯂꯦꯡꯗꯅ ꯍꯤꯡꯃꯤꯟꯅꯁꯦ꯫" ꯂꯦꯝꯕꯤꯁꯅꯥ ꯌꯥꯏꯈꯣꯝꯕꯒꯤ ꯋꯥꯗꯨꯗ ꯃꯄꯤ ꯏꯔꯥ ꯆꯦꯜꯂꯛꯂꯝꯃꯤ꯫ ꯌꯥꯏꯈꯣꯝꯕꯁꯨ ꯉꯛꯅ ꯂꯦꯝꯕꯤꯁꯅꯥꯗ ꯌꯦꯡꯂꯛꯂꯝꯃꯤ꯫ ꯂꯦꯝꯕꯤꯁꯅꯥ ꯀꯞꯂꯤ ꯀꯞꯂꯤ ꯑꯁꯨꯝꯅ ꯍꯥꯏꯔꯛꯂꯝꯃꯤ, "ꯅꯍꯥꯟ ꯃꯈꯩ ꯂꯣꯠꯁꯤꯟꯗꯨꯅ ꯊꯝꯂꯛꯄꯅꯤ, ꯑꯗꯨꯕꯨ ꯅꯪꯒꯤ ꯅꯨꯡꯁꯤꯕꯗ ꯉꯥꯎꯔꯕꯤ ꯑꯩꯁꯦ ꯂꯣꯠꯁꯤꯟꯕ ꯉꯝꯂꯛꯇ꯭ꯔꯦ꯫ ꯉꯁꯤꯗꯤ ꯅꯐꯝꯗ ꯍꯥꯏꯔꯒꯦ꯫ ꯑꯩꯁꯦ ꯇꯥꯏꯕꯪ ꯃꯤꯑꯣꯏꯕ ꯅꯠꯇꯤꯌꯦ꯫ ꯑꯩꯁꯦ ꯁꯥꯌꯣꯟꯕꯤꯅꯦ, ꯁꯥꯌꯣꯟꯕꯤ꯫ ꯑꯩꯒꯤ ꯄꯨꯟꯁꯤꯗ ꯇꯥꯏꯕꯪ ꯃꯤꯑꯣꯏꯕ ꯅꯪꯒ ꯑꯍꯥꯟꯕ ꯃꯐꯝꯁꯤꯗ ꯊꯦꯡꯅꯈꯤꯕ ꯃꯤꯀꯨꯞꯇꯨꯗꯒꯤ ꯑꯩꯒꯤ ꯄꯨꯛꯅꯤꯡ ꯋꯥꯈꯜ ꯄꯨꯝꯕꯁꯦ ꯁꯥꯌꯣꯟꯕꯤꯅꯤ ꯀꯥꯎꯊꯣꯛꯇꯨꯅ ꯅꯪꯕꯨ ꯊꯃꯣꯏ ꯁꯦꯡꯅ ꯅꯨꯡꯁꯤꯖꯔꯨꯔꯦ꯫ ꯑꯩꯁꯨ ꯅꯪꯒꯨꯝꯅ ꯇꯥꯏꯕꯪ ꯃꯤ ꯑꯣꯏꯅꯤꯡꯉꯦ꯫ ꯅꯈꯣꯏ ꯇꯥꯏꯕꯪ ꯃꯤꯒꯤ ꯃꯤꯔꯛꯇ ꯑꯩꯕꯨꯁꯨ ꯍꯤꯡꯍꯟꯕꯤꯌꯣ꯫" ꯂꯦꯝꯕꯤꯁꯅꯥ ꯋꯥꯍꯩꯗꯨ ꯍꯥꯏꯔꯒ ꯀꯞꯆꯔꯝꯃꯤ꯫ ꯌꯥꯏꯈꯣꯝꯕ ꯉꯛꯅ ꯉꯁꯥꯏꯗꯒꯤ ꯂꯦꯝꯕꯤꯁꯅꯥꯒꯤ ꯋꯥꯗꯨ ꯌꯥꯝꯅ ꯃꯨꯟꯅ ꯇꯥꯔꯝꯃꯤ꯫ ꯌꯥꯏꯈꯣꯝꯕ ꯂꯦꯝꯕꯤꯁꯅꯥꯒꯤ ꯃꯅꯥꯛꯇ ꯇꯞꯅ ꯆꯪꯁꯤꯟꯈꯤꯔꯝꯃꯤ, ꯑꯗꯨꯒ ꯂꯦꯝꯕꯤꯁꯅꯥꯕꯨ ꯃꯊꯥꯗ ꯀꯣꯟꯁꯤꯟꯈꯤꯔꯝꯃꯤ꯫ ꯌꯥꯏꯈꯣꯝꯕꯅ ꯑꯁꯨꯝꯅ ꯂꯦꯝꯕꯤꯁꯅꯥꯗ ꯍꯥꯏꯔꯛꯂꯝꯃꯤ, "ꯁꯦ, ꯀꯩꯒꯤ ꯀꯞꯂꯤꯅꯣ? ꯀꯞꯀꯅꯨꯁꯦ꯫ ꯃꯄꯣꯛ ꯑꯃꯗ ꯂꯥꯏ ꯑꯣꯏꯅ ꯄꯣꯛꯂꯨꯔꯕꯁꯨ ꯃꯤꯀꯨꯞꯁꯤꯗꯒꯤ ꯅꯪꯁꯦ ꯇꯥꯏꯕꯪ ꯃꯤ ꯑꯣꯏꯅ ꯉꯁꯤꯗꯒꯤ ꯄꯣꯛꯂꯕꯅꯦ꯫ ꯅꯪꯕꯨ ꯑꯩꯅ ꯌꯥꯝ ꯅꯨꯡꯁꯤꯌꯦ꯫ ꯅꯪꯕꯨ ꯑꯩꯒꯤ ꯑꯣꯏꯒꯅꯤ꯫ ꯅꯪꯁꯨ ꯑꯩꯒꯤ ꯑꯣꯏꯕꯤꯌꯨꯀꯣ꯫" ꯑꯁꯤ ꯍꯥꯏꯗꯨꯅ ꯂꯦꯝꯕꯤꯁꯅꯥ ꯑꯃꯗꯤ ꯌꯥꯏꯈꯣꯝꯕ ꯄꯦꯟꯅ ꯅꯣꯛꯆꯔꯝꯃꯤ꯫ ꯑꯁꯨꯝꯅ ꯁꯥꯌꯣꯟꯕꯤꯒꯤ ꯃꯄꯣꯛꯇ ꯄꯣꯛꯂꯨꯔꯕꯤ ꯂꯦꯝꯕꯤꯁꯅꯥ ꯉꯁꯤꯗꯤ ꯅꯧꯍꯧꯅꯅ ꯂꯥꯏꯕꯛ ꯐꯕꯤ ꯇꯥꯏꯕꯪ ꯃꯤꯒꯤ ꯃꯄꯣꯛꯇ ꯄꯣꯛꯈꯤꯔꯝꯃꯤ꯫ ꯌꯥꯏꯈꯣꯝꯕ ꯑꯃꯗꯤ ꯂꯦꯝꯕꯤꯁꯅꯥ ꯑꯅꯤꯗꯨ ꯅꯨꯡꯉꯥꯏ ꯌꯥꯏꯐꯅ ꯄꯥꯟꯈꯤꯔꯝꯃꯤ꯫